ꯏꯔꯝ ꯅꯂꯥ ꯃꯇꯤꯛ ꯆꯥꯅ ꯁꯦꯝꯕꯤꯗꯕ ꯃꯔꯝꯅ ꯅꯣꯡ ꯍꯦꯛ ꯇꯥꯕꯒ ꯂꯝꯗꯝ ꯑꯁꯤꯒꯤ ꯃꯔꯨꯑꯣꯏꯕ ꯃꯐꯝ ꯏꯝꯐꯥꯜ ꯁꯤꯇꯤ ꯃꯅꯨꯡꯗ ꯂꯩꯔꯤꯕ ꯄꯥꯎꯅꯥ ꯀꯩꯊꯦꯜ ꯑꯃꯗꯤ ꯊꯪꯒꯥꯜ ꯀꯩꯊꯦꯜꯗ ꯏꯁꯤꯡ ꯊꯨꯝꯖꯤꯟꯗꯨꯅ ꯂꯝꯕꯤ ꯆꯠꯄꯗ ꯈꯨꯗꯣꯡꯆꯥꯗꯕ ꯑꯣꯏꯔꯦ꯫ ꯍꯤꯔꯝ ꯑꯁꯤꯒꯤ ꯃꯇꯥꯡꯗ SKTVꯅ ꯐꯪꯕ ꯄꯥꯎꯒꯤ ꯃꯇꯨꯡ ꯏꯟꯅ, ꯃꯅꯤꯄꯨꯔꯒꯤ ꯁꯤꯇꯤ ꯃꯌꯣꯟꯗ ꯂꯩꯔꯤꯕ ꯄꯥꯎꯅꯥ ꯀꯩꯊꯦꯜ ꯑꯃꯗꯤ ꯊꯪꯒꯥꯜ ꯀꯩꯊꯦꯜꯒꯤ ꯏꯔꯝ ꯅꯂꯥ ꯑꯁꯤ ꯃꯔꯤ ꯂꯩꯅꯕ ꯗꯤꯄꯥꯔꯠꯃꯦꯟꯠꯅ ꯅꯤꯡꯊꯤꯅ ꯁꯦꯝꯕꯤꯗꯕ ꯃꯔꯝꯅ ꯅꯣꯡ ꯈꯤꯇꯪ ꯇꯥꯕꯒ ꯂꯝꯕꯤ ꯃꯌꯥꯏꯗ ꯅꯂꯥ ꯆꯦꯜꯂꯦ꯫ ꯂꯝꯕꯤꯗ ꯆꯠꯊꯣꯛ ꯆꯠꯁꯤꯟ ꯇꯧꯕꯗ ꯑꯋꯥꯕ ꯀꯌꯥ ꯃꯥꯌꯣꯛꯅꯍꯜꯂꯦ꯫ ꯃꯔꯤ ꯂꯩꯅꯕ ꯗꯤꯄꯥꯔꯠꯃꯦꯟꯠꯅ ꯕꯖꯥꯔ ꯃꯅꯨꯡꯒꯤ ꯏꯔꯝ ꯅꯂꯥ ꯑꯁꯤ ꯅꯤꯡꯊꯤꯅ ꯁꯦꯝꯕꯤꯔꯕꯗꯤ ꯃꯤꯌꯥꯝꯅ ꯊꯦꯡꯅꯔꯤꯕ ꯂꯝꯕꯤ ꯃꯌꯥꯏꯗ ꯅꯂꯥ ꯆꯦꯜꯂꯤꯕ, ꯆꯠꯊꯣꯛ ꯆꯠꯁꯤꯟ ꯇꯧꯕꯗ ꯊꯦꯡꯅꯔꯤꯕ ꯑꯋꯥꯕꯁꯤ ꯀꯣꯛꯄ ꯉꯝꯒꯅꯤ꯫ ꯅꯣꯡ ꯆꯨꯕ ꯈꯨꯗꯤꯡꯒꯤ ꯏꯁꯤꯡ ꯊꯨꯝꯕ ꯃꯐꯝ ꯑꯃ ꯑꯣꯏꯔꯤꯕ ꯀꯛꯋꯥꯗꯒꯤꯅ ꯁꯤꯡꯖꯃꯩ ꯐꯥꯎꯕꯗ ꯂꯩꯔꯤꯕ ꯅꯦꯁꯅꯦꯜ ꯍꯥꯏꯋꯦ 102ꯒꯤ ꯅꯥꯛ ꯌꯦꯠ ꯏꯁꯤꯡꯅ ꯊꯨꯝꯖꯤꯟꯈꯤꯕꯅ ꯃꯤꯌꯥꯝꯒꯤ ꯆꯠꯊꯣꯛ ꯆꯠꯁꯤꯟꯗ ꯈꯨꯗꯣꯡꯆꯥꯗꯕ ꯀꯌꯥ ꯃꯥꯌꯣꯛꯅꯍꯜꯂꯤ꯫ ꯂꯝꯕꯤꯗ ꯒꯥꯔꯤ ꯊꯧꯗꯨꯅ ꯂꯥꯛꯄꯁꯤꯡ ꯏꯁꯤꯡꯅ ꯊꯨꯝꯖꯤꯟꯈ꯭ꯔꯕ ꯂꯝꯕꯤꯒꯤ ꯄꯣꯠꯍꯣꯜꯁꯤꯡꯗ ꯄꯨꯊꯗꯨꯅ ꯒꯥꯔꯤ ꯌꯥꯗꯕꯒꯤ ꯈꯨꯗꯣꯡꯆꯥꯗꯕ ꯀꯌꯥ ꯃꯥꯌꯣꯛꯅꯔꯤ꯫ ꯅꯦꯁꯅꯦꯜ ꯍꯥꯏꯋꯦꯒꯤ ꯃꯇꯦꯛ ꯈꯔ ꯑꯁꯤ ꯆꯍꯤ ꯈꯨꯗꯤꯡꯒꯤ ꯑꯣꯏꯅ ꯄꯨꯡ ꯈꯔꯈꯛ ꯅꯣꯡ ꯇꯥꯕꯗ ꯏꯁꯤꯡꯅ ꯊꯨꯝꯖꯤꯟꯗꯨꯅ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯜꯂꯤ꯫ ꯂꯝꯕꯤ ꯑꯁꯤꯒꯤ ꯅꯥꯛ ꯌꯦꯠꯇ ꯂꯩꯔꯤꯕ ꯃꯤꯌꯥꯝꯅ ꯃꯔꯤ ꯂꯩꯅꯕꯁꯤꯡꯗ ꯀꯌꯥꯔꯛ ꯍꯟꯅ ꯋꯥꯀꯠꯂꯕꯁꯨ ꯍꯧꯖꯤꯛ ꯐꯥꯎꯕ ꯃꯄꯨꯡ ꯐꯥꯅ ꯁꯦꯝꯖꯤꯟꯕ ꯂꯩꯇ꯭ꯔꯤ꯫ ꯉꯔꯥꯡ ꯅꯍꯥꯟꯗꯒꯤ ꯆꯨꯔꯛꯈꯤꯕ ꯅꯣꯡꯅ ꯃꯔꯝ ꯑꯣꯏꯔꯒ ꯏꯝꯐꯥꯜ ꯏꯁ ꯗꯤꯁꯇ꯭ꯔꯤꯛꯀꯤ ꯃꯐꯝ ꯀꯌꯥꯒꯤ ꯌꯨꯝ ꯀꯩ ꯌꯥꯎꯅ ꯂꯩꯔꯛ ꯈꯨꯜꯂꯛ ꯀꯌꯥ ꯈꯨꯠꯁꯦꯝꯒꯤ ꯏꯆꯥꯎ ꯃꯥꯌꯣꯛꯅꯔꯦ꯫ SKTVꯅ ꯀꯣꯏꯅ ꯆꯠꯇꯨꯅ ꯌꯦꯡꯁꯤꯜꯂꯨꯕ ꯃꯇꯝꯗ ꯈꯨꯔꯥꯏ ꯑꯍꯣꯡꯒꯩ ꯄꯣꯔꯣꯝꯄꯥꯠꯀꯤ ꯃꯐꯝ ꯈꯔ ꯌꯥꯎꯅ ꯖꯦꯅꯤꯝꯁ ꯀꯦꯝꯄꯁ ꯃꯅꯨꯡꯗ ꯂꯩꯔꯤꯕ ꯗꯦꯟꯇꯦꯜ ꯀꯣꯂꯦꯖ ꯏꯁꯤꯡ ꯊꯨꯝꯖꯤꯜꯂꯝꯕ ꯊꯦꯡꯅꯔꯛꯈꯤ꯫ ꯐꯤꯕꯝ ꯁꯣꯛꯂꯕ ꯏꯔꯝ ꯅꯂꯥ ꯑꯃꯗꯤ ꯃꯑꯣꯡ ꯃꯔꯤꯜ ꯇꯥꯗ꯭ꯔꯕ ꯄꯣꯠꯍꯣꯜꯅ ꯊꯜꯂꯕ ꯂꯝꯕꯤꯁꯤꯡꯅ ꯃꯔꯝ ꯑꯣꯏꯔꯒ ꯃꯤꯑꯣꯏ ꯀꯌꯥ ꯑꯃꯗꯤ ꯌꯨꯝꯊꯣꯡ ꯀꯌꯥ ꯈꯨꯠꯁꯦꯝꯒꯤ ꯏꯆꯥꯎ ꯑꯁꯤꯅ ꯑꯋꯥ ꯆꯩꯊꯦꯡ ꯄꯤꯔꯤ꯫ SKTVꯅ ꯃꯈꯥ ꯇꯥꯅ ꯏꯁꯤꯡꯅ ꯊꯨꯝꯖꯤꯜꯂꯕ ꯃꯐꯝꯁꯤꯡ ꯌꯦꯡꯁꯤꯜꯂꯨꯕ ꯃꯇꯝꯗ ꯁꯣꯏꯕꯝ ꯂꯩꯀꯥꯏ, ꯋꯥꯡꯈꯩ ꯈꯨꯅꯧ, ꯀꯣꯅꯨꯡ ꯃꯃꯥꯡ ꯑꯃꯗꯤ ꯅ꯭ꯌꯨ ꯆꯦꯛꯀꯣꯟꯅꯆꯤꯡꯕ ꯃꯄꯥꯗ ꯌꯨꯝ ꯑꯃꯗꯤ ꯂꯩꯔꯛ ꯀꯌꯥ ꯏꯁꯤꯡꯅ ꯊꯨꯝꯖꯤꯜꯂꯝꯕ ꯊꯦꯡꯅꯔꯛꯈꯤ꯫ ꯃꯐꯝꯁꯤꯡ ꯑꯁꯤꯗ ꯂꯩꯔꯝꯕ ꯃꯤꯑꯣꯏ ꯀꯌꯥꯅ ꯑꯣꯏꯔꯤꯕ ꯐꯤꯕꯝ ꯑꯁꯤꯕꯨ ꯃꯔꯤ ꯂꯩꯅꯕꯁꯤꯡꯗ ꯈꯪꯍꯟ ꯎꯍꯟꯗꯨꯅ ꯑꯊꯨꯕ ꯃꯇꯝꯗ ꯐꯤꯕꯝ ꯁꯣꯛꯂꯕ ꯏꯔꯝ ꯅꯂꯥ, ꯂꯩꯔꯛ ꯈꯨꯜꯂꯛꯀꯤ ꯂꯝꯕꯤꯁꯤꯡ ꯑꯁꯤ ꯁꯦꯝꯖꯤꯟꯕꯤꯅꯅꯕ ꯄꯨꯛꯅꯤꯡ ꯆꯤꯡꯁꯤꯜꯂꯛꯂꯤ꯫